ꯊꯥ ꯐꯥꯖꯤꯟꯕꯒꯨꯝ ꯋꯥꯈꯜ ꯊꯣꯛꯇꯅ ꯂꯦꯞꯂꯤꯕꯤ ꯃꯥꯕꯨ ꯎꯕꯗ ꯁꯅꯥꯁꯨ ꯍꯦꯟꯅ ꯋꯥ ꯉꯥꯡꯁꯤꯟꯕꯁꯨ ꯉꯝꯗ ꯃꯊꯥ ꯁꯥꯕꯅ ꯂꯣꯏꯔꯦ꯫ ꯑꯍꯤꯡ ꯑꯁꯤꯅ ꯍꯦꯛ ꯂꯣꯏꯈꯤꯕꯗ ꯆꯠꯅꯕꯤ ꯍꯥꯏꯕ ꯑꯃꯁꯨ ꯂꯩꯔꯤꯕꯅꯤꯅ ꯃꯤꯌꯥꯝꯒꯤ ꯃꯤꯠꯌꯦꯡꯗ ꯂꯥꯟꯅ ꯎꯈ꯭ꯔꯕꯗꯤ ꯃꯈꯣꯏ ꯑꯅꯤꯒꯤ ꯃꯔꯛꯇ ꯑꯃꯗꯤ ꯁꯣꯏꯗꯅ ꯗꯁꯥ ꯇꯥꯔꯅꯤ ꯈꯪꯉꯤ꯫ ꯃꯨꯟꯅ ꯉꯥꯏꯍꯥꯛ ꯈꯜꯂꯒ ꯆꯤꯡꯈꯩꯒꯤ ꯄꯨꯛꯅꯤꯡꯁꯨ ꯐꯥꯊꯕ ꯑꯣꯏꯅ ꯎꯄꯥꯏ ꯂꯩꯇ ꯍꯥꯏꯔꯛꯏ꯫ ꯐꯔꯦꯁꯤ ꯏꯇꯥꯎ, ꯏꯆꯜꯁꯦ ꯉꯁꯤꯒꯤꯗꯤ ꯑꯩꯈꯣꯏꯗ ꯂꯩꯖꯔꯁꯅꯨ, ꯑꯗꯨꯒ ꯍꯌꯦꯡ ꯅꯣꯡꯉꯥꯜꯂꯒ ꯕꯕꯥ ꯏꯃꯥꯗ ꯑꯩ ꯐꯖꯅ ꯋꯥꯔꯤꯁꯦ ꯂꯤꯔꯒꯦ꯫ ꯂꯥꯟꯗꯕ ꯑꯩꯈꯣꯏꯒꯤꯁꯨ ꯏꯁꯣꯔ ꯍꯥꯏꯕ ꯑꯃꯗꯤ ꯂꯩꯔꯤꯗꯅ, ꯁꯣꯏꯗꯅ ꯊꯥꯖꯒꯅꯤ ꯈꯜꯂꯦ꯫ ꯑꯁꯨꯛ ꯌꯥꯝ ꯊꯦꯡꯉꯀꯥꯟꯁꯤꯗ ꯂꯝꯍꯥꯡꯗ ꯅꯨꯄꯤ ꯃꯇꯣꯝꯗ ꯊꯅꯝꯕ ꯍꯥꯏꯕꯁꯦ ꯑꯐꯕ ꯅꯠꯇꯦ꯫ ꯑꯗꯨꯅ ꯑꯍꯜ ꯂꯃꯟꯁꯤꯡꯅꯁꯨ ꯊꯥꯖꯅꯕ ꯏꯇꯥꯎꯒ ꯄꯨꯟꯅ ꯑꯩꯈꯣꯏ ꯌꯨꯝꯐꯥꯎꯗ ꯆꯪꯃꯤꯟꯅꯔꯛꯈꯤꯁꯦ, ꯑꯗꯨꯒ ꯍꯜꯂꯣ꯫ ꯆꯤꯡꯈꯩꯁꯨ ꯃꯇꯥꯎꯒꯤ ꯃꯊꯥ ꯁꯥꯕ ꯃꯇꯧꯗ ꯋꯥ ꯃꯈꯥ ꯇꯥꯔꯨꯗ꯭ꯔꯦ, ꯍꯣꯏ ꯍꯥꯏꯗꯨꯅ ꯌꯥꯔꯦ꯫ ꯁꯅꯥ ꯅꯨꯄꯤꯗꯨꯗ ꯑꯣꯟꯁꯤꯜꯂꯛꯂꯒ ꯍꯪꯂꯛꯏ, ꯏꯆꯜ, ꯅꯕꯨꯡꯅ ꯍꯥꯏꯁꯤꯗ ꯀꯩ ꯈꯟꯒꯦ? ꯏꯆꯜꯅ ꯌꯥꯅꯤꯡꯗꯕ꯭ꯔꯥ, ꯂꯥꯟꯅ ꯈꯟꯕ꯭ꯔꯣ? ꯅꯨꯄꯤꯗꯨꯗꯤ ꯋꯥꯍꯩꯗꯨꯗ ꯃꯄꯨꯛꯅꯤꯡꯗ ꯃꯃꯣꯟ ꯅꯣꯛꯆꯔꯤ, ꯃꯥꯏꯊꯣꯡꯗꯗꯤ ꯄꯤꯔꯥꯡꯅ ꯊꯨꯝꯍꯠꯂꯒ ꯍꯥꯏꯔꯛꯏ, ꯄꯨꯡꯐꯝꯁꯤꯗ ꯑꯩꯒꯤꯅꯤ ꯍꯥꯏꯗꯨꯅ ꯀꯅꯥꯅ ꯄꯥꯝꯕꯣꯝ ꯇꯤꯡꯕꯤꯔꯛꯀꯅꯤ? ꯄꯨꯛꯆꯦꯜ ꯆꯥꯎꯔꯕ ꯏꯕꯨꯡꯈꯣꯏꯒ ꯊꯦꯡꯅꯖꯕ ꯅꯆꯜꯒꯤꯗꯤ ꯂꯥꯏꯕꯛ ꯐꯕꯅꯤ꯫ ꯍꯧꯖꯤꯛꯀꯤꯗꯤ ꯏꯕꯨꯡꯈꯣꯏꯅ ꯇꯥꯛꯄꯤꯕ ꯂꯝꯕꯤꯗ ꯆꯠꯄꯅ ꯅꯆꯜꯒꯤꯁꯨ ꯌꯥꯏꯐꯔꯅꯤ ꯈꯟꯖꯔꯒꯦ꯫ ꯑꯗꯨꯕꯨ ꯆꯤꯡꯈꯩꯗꯤ ꯃꯕꯨꯛ ꯂꯨꯕꯒꯤ ꯍꯧꯅꯁꯥ ꯈꯔꯗꯤ ꯑꯗꯨꯝ ꯁꯥꯎꯅꯤꯡꯂꯝꯃꯤ꯫ ꯀꯣꯟꯊꯣꯡ ꯑꯃꯅꯤ ꯂꯥꯜꯂꯒ ꯁꯅꯥꯍꯣꯏꯒꯤ ꯌꯨꯝ ꯌꯧꯁꯤꯜꯂꯛꯂꯦ꯫ ꯁꯅꯥꯅ ꯃꯥꯡ ꯊꯥꯗꯨꯅ ꯒꯥꯔꯤꯗꯨꯒ ꯄꯨꯟꯅ ꯃꯈꯣꯏ ꯄꯨꯂꯞ ꯆꯪꯃꯤꯟꯅꯔꯛꯏ꯫ ꯃꯄꯥ ꯃꯃꯥ ꯑꯅꯤꯗꯨꯁꯨ ꯃꯆꯥ ꯍꯜꯂꯛꯇꯕꯒꯤ ꯃꯥꯡꯒꯣꯜꯒꯤ ꯃꯩ ꯊꯥꯜꯂꯒ ꯏꯃꯨꯡꯗ ꯂꯩꯔꯝꯕꯅꯤ꯫ ꯃꯈꯣꯜ ꯇꯥꯕꯗꯒꯤ ꯊꯣꯡ ꯍꯥꯡꯂꯒ ꯁꯨꯃꯥꯡꯂꯣꯝꯗ ꯄ꯭ꯔꯄꯞ ꯊꯣꯔꯛꯏ꯫ ꯕꯥ ꯐꯕꯤ ꯔꯥꯁꯤꯅ ꯁꯅꯥꯒꯤ ꯇꯨꯡ ꯑꯣꯏꯔꯞꯅ ꯏꯃꯣꯟ ꯃꯣꯟꯅ ꯂꯨꯛꯊꯔꯒ ꯂꯦꯞꯂꯝꯕꯤ ꯅꯨꯄꯤꯗꯨ ꯎꯕꯗ ꯉꯛꯆꯥꯟꯅꯩ꯫ ꯊꯪꯅꯕ ꯃꯤꯀꯨꯞꯇ ꯍꯔꯥꯎꯅ ꯆꯪꯁꯤꯜꯂꯛꯇꯨꯅ ꯍꯪꯉꯛꯏ, ꯏꯕꯨꯡꯉꯣ, ꯀꯩꯅꯣꯅꯦꯍꯦ ꯅꯣꯏꯒꯤꯁꯤꯕꯨ ꯆꯦꯜꯂꯛꯏꯕ ꯍꯥꯏꯕꯗꯨꯔꯣ? ꯁꯅꯥꯅ ꯈꯨꯝꯒꯦ ꯍꯦꯛ ꯇꯧꯕꯒ ꯀꯤꯁꯣꯔꯅ ꯃꯔꯛ ꯊꯠꯈ꯭ꯔꯦ, ꯃꯃꯥ, ꯋꯥꯍꯪꯗꯨ ꯃꯇꯥꯡ ꯆꯥꯗꯦꯅꯦ, ꯑꯉꯥꯡꯁꯤꯡꯁꯤ ꯏꯀꯥꯏꯅꯕ ꯇꯥꯔꯦ꯫ ꯑꯗꯨꯒꯤ ꯁꯔꯨꯛ ꯅꯨꯄꯤ ꯃꯆꯥꯁꯤ ꯏꯃꯨꯡꯗ ꯍꯥꯟꯅ ꯄꯨꯁꯜꯂꯨ, ꯑꯗꯨꯒꯅꯦ ꯃꯐꯤ ꯃꯔꯣꯜ ꯍꯣꯡꯗꯣꯛꯍꯜꯂꯒ ꯏꯔꯦꯟꯖꯅ ꯄꯣꯊꯥꯍꯟꯅꯕ ꯇꯧꯔꯨꯔꯣ꯫ ꯍꯧꯖꯤꯛꯁꯨ ꯅꯣꯡꯉꯥꯟꯗꯣꯔꯕꯅꯤꯅꯦ, ꯍꯌꯦꯡ ꯅꯣꯡꯉꯥꯜꯂꯒ ꯀꯩꯀꯩ ꯇꯧꯕ ꯌꯥꯕꯒꯦ ꯍꯥꯏꯕꯗꯨ ꯈꯟꯅꯔꯁꯤ, ꯉꯁꯤꯒꯤꯗꯤ ꯊꯦꯡꯉꯦ꯫ ꯔꯥꯁꯤꯗꯨ ꯍꯔꯥꯎ ꯍꯔꯥꯎ ꯈꯨꯝꯖꯔꯛꯏ, ꯃꯈꯣꯏ ꯕꯕꯥ, ꯍꯣꯏ ꯍꯣꯏ, ꯂꯥꯛꯑꯣ ꯂꯥꯛꯑꯣ, ꯏꯃꯧꯁꯤꯗꯤꯅꯦ ꯀꯔꯤꯝꯇ ꯍꯦꯛ ꯀꯣꯏꯔꯨꯅꯨ, ꯏꯃꯥꯒ ꯏꯃꯨꯡ ꯆꯪꯉꯁꯤ, ꯃꯈꯣꯏ ꯃꯄꯥ ꯃꯆꯥ ꯋꯥꯔꯤ ꯁꯥꯟꯅꯒꯦꯔꯥ ꯁꯥꯟꯅꯖꯍꯧꯔꯁꯅꯨ꯫ ꯒ꯭ꯌꯥꯟ ꯃꯦꯛ ꯍꯦꯛ ꯏꯇꯥ ꯇꯥꯗꯈꯩ ꯃꯃꯥ ꯃꯄꯥ ꯑꯅꯤ ꯆꯪꯗꯨꯅ ꯑꯗꯨꯝꯅ ꯍꯦꯛ ꯇꯧꯔꯛꯄꯗꯨꯗꯗꯤ ꯁꯅꯥ ꯇꯍꯥ ꯇꯍꯥ ꯃꯃꯥꯕꯨ ꯈꯥꯝꯂꯛꯏ, ꯀꯩꯅꯣ ꯏꯃꯥ, ꯋꯥꯈꯜꯗꯣ ꯑꯣꯟꯅꯔꯦ, ꯅꯆꯥꯅ ꯍꯥꯏꯁꯦ ꯑꯝꯇ ꯍꯥꯟꯅ ꯇꯥꯕꯤꯌꯨ꯫ ꯔꯥꯁꯤꯅ ꯆꯦꯍꯠꯂꯒ ꯍꯥꯏꯔꯛꯏ, ꯇꯥꯅꯤꯡꯗꯦꯀꯣ ꯁꯅꯥ, ꯇꯥꯟꯖꯥꯁꯤꯗ ꯋꯥꯈꯜ ꯑꯣꯟꯅꯕ ꯑꯣꯟꯅꯗꯕ ꯍꯥꯏꯕꯗꯤ ꯀꯔꯤꯅꯣ? ꯏꯃꯧ ꯃꯃꯥꯡꯗ ꯏꯀꯥꯏꯗ꯭ꯔꯣ? ꯇꯞꯅ ꯇꯞꯄꯤꯕ ꯑꯣꯟꯊꯣꯛꯅ ꯅꯨꯡꯁꯤꯈ꯭ꯔꯦꯗ ꯑꯩꯗꯤ꯫ ꯊꯦꯡꯂꯕꯅꯤꯀꯣ, ꯃꯄꯥꯟꯗ ꯀꯨꯏꯅ ꯂꯩꯕꯤꯔꯅꯨ, ꯃꯈꯣꯏ ꯕꯕꯥ ꯍꯣꯏꯁꯨ ꯑꯉꯥꯡꯁꯤꯡꯒ ꯄꯨꯟꯅ ꯆꯪꯃꯤꯟꯅꯔꯛꯅꯕ ꯇꯧꯕꯤꯔꯣ꯫ ꯁꯤ ꯍꯥꯏꯗꯨꯅ ꯔꯥꯁꯤ ꯍꯔꯥꯎ ꯍꯔꯥꯎꯅ ꯅꯨꯄꯤꯗꯨꯒ ꯄꯨꯟꯅ ꯏꯃꯨꯡ ꯆꯪꯃꯤꯟꯅꯈ꯭ꯔꯦ꯫ ꯀꯤꯁꯣꯔꯁꯨ ꯑꯗꯨ ꯃꯉꯥꯏ ꯚꯥꯞ ꯐꯈ꯭ꯔꯦ꯫ ꯅꯈꯣꯏ ꯑꯉꯥꯡ ꯅꯠꯇꯦ, ꯅꯁꯥ ꯅꯁꯥ ꯌꯥꯅꯔꯒ ꯌꯨꯝꯁꯤꯐꯥꯎ ꯂꯥꯛꯃꯤꯟꯅꯔꯕ ꯅꯠꯇ꯭ꯔꯣ? ꯑꯗꯨꯒ ꯍꯧꯖꯤꯛꯇ ꯁꯨꯃꯥꯡ ꯌꯧꯔꯀꯥꯟꯁꯤꯗ ꯋꯥ ꯑꯃꯃꯨꯛ ꯉꯥꯡꯕ ꯏꯄꯥ ꯇꯥꯅꯤꯡꯗꯦ꯫ ꯌꯥꯔꯦ, ꯋꯥ ꯃꯈꯥ ꯌꯥꯝ ꯇꯥꯔꯅꯨ, ꯏꯃꯨꯡꯗ ꯆꯪꯉꯒ ꯄꯣꯊꯥꯅꯕ ꯇꯧꯔꯣ꯫ ꯏꯕꯨꯡꯉꯣ ꯆꯤꯡꯈꯩ, ꯅꯪꯁꯨ ꯉꯁꯤꯗꯤ ꯍꯟꯈ꯭ꯔꯅꯨ, ꯊꯦꯡꯁꯨ ꯊꯦꯡꯂꯦ, ꯑꯩꯈꯣꯏꯗ ꯂꯦꯛꯂꯣꯗꯅ꯫ ꯆꯤꯡꯈꯩꯁꯨ ꯑꯁꯦꯡꯕ ꯈꯔꯗꯤ ꯍꯥꯏꯒꯦꯅ ꯈꯟꯅ ꯂꯩꯔꯝꯕꯅꯤ꯫ ꯋꯥ ꯀꯌా ꯉꯥꯡꯒꯟꯗꯕ ꯀꯤꯁꯣꯔꯅ ꯇꯨꯕꯠ ꯀꯛꯂꯒ ꯋꯥ ꯉꯥꯡꯈꯤꯕꯗꯨꯗ ꯃꯥꯁꯨ ꯍꯪꯒꯠꯅ ꯈꯨꯝꯕ ꯉꯝꯗ꯭ꯔꯦ꯫ ꯍꯌꯦꯡ ꯅꯣꯡꯉꯥꯜꯂꯒ ꯊꯣꯛꯂꯕ ꯃꯂꯥꯡꯆꯔꯅꯤ ꯈꯜꯂꯒ ꯍꯥꯏꯔꯛꯏ, ꯕꯕꯥ, ꯂꯦꯛꯑꯒꯨꯝꯒꯦ, ꯅꯛꯁꯨ ꯅꯛꯄꯅꯤꯅ ꯑꯗꯨꯝ ꯆꯠꯈ꯭ꯔꯒꯦ, ꯍꯌꯦꯡ ꯅꯣꯡꯉꯥꯜꯂꯣ ꯑꯩꯅ ꯂꯥꯛꯑꯒꯦ, ꯑꯩꯁꯨ ꯏꯃꯥ ꯄꯥꯕꯨꯡꯍꯣꯏꯗ ꯀꯩꯝꯇ ꯍꯥꯏꯔꯝꯗ꯭ꯔꯤ ꯄꯥꯈꯠꯅꯔꯝꯕꯅꯤ꯫ ꯍꯣꯏ ꯍꯣꯏ, ꯏꯄꯥ ꯀꯣꯟꯊꯣꯡ ꯂꯩꯄꯤꯔꯒꯦ, ꯂꯥꯛꯑꯣ꯫ ꯁꯅꯥꯒ ꯆꯤꯡꯈꯩ ꯍꯣꯏꯒꯁꯤ ꯌꯨꯝ ꯑꯃ ꯑꯅꯤ ꯈꯛꯇꯅ ꯀꯥꯟꯅꯕꯅꯤ꯫ ꯆꯤꯡꯈꯩꯁꯨ ꯍꯟꯈ꯭ꯔꯦ꯫ ꯏꯃꯨꯡꯗꯅ ꯃꯆꯥꯅ ꯍꯥꯏꯕ ꯑꯃꯠꯇ ꯇꯥꯗꯈꯩ ꯔꯥꯁꯤꯅ ꯐꯅꯦꯛ ꯐꯤ ꯄꯨꯊꯣꯛꯂꯒ ꯃꯃꯧꯅꯤ ꯈꯟꯖꯕꯅ ꯐꯤꯔꯣꯜ ꯍꯣꯡꯗꯣꯛꯍꯜꯂꯝꯃꯤ꯫ ꯅꯨꯄꯤꯗꯨꯗꯤ ꯁꯥꯒꯠꯆꯔꯨꯕ ꯑꯁꯥ ꯄꯨꯝꯕ ꯃꯪꯐꯥꯎꯅꯔꯅꯤ ꯈꯜꯂꯨꯕꯗ ꯃꯇꯣꯝꯇ ꯋꯥꯈꯜ ꯑꯃꯗ ꯍꯔꯥꯎꯅ ꯑꯆꯨꯝ ꯑꯔꯥꯟ ꯀꯔꯤꯁꯨ ꯍꯥꯏꯗꯕ, ꯃꯔꯣꯜ ꯊꯣꯛꯇꯕ ꯑꯃꯒꯨꯝ ꯔꯥꯁꯤꯅ ꯍꯥꯏꯕ ꯈꯨꯗꯤꯡ ꯒ꯭ꯌꯥꯟ ꯇꯥꯕꯤ, ꯍꯥꯏꯕ ꯏꯟꯕꯤ ꯁꯥꯗꯨꯅ ꯂꯣꯏꯅꯃꯛ ꯌꯥꯈ꯭ꯔꯦ꯫
Sanadi makok pairaga khangbaga chap manare. Kaino khoi ma tawrisibo. Yumda halaga khara fagadra hairaga wasi hena chawthoknabra kaino tawdori. Asidi kamai tawni. Rasi su taraduna amoke hena chehelai. Hai yare ko yengingde. Adwaida matha saraga leisinabana kanaroi. Imaudo nangi kada punna leiminaruro. Matomta tonganba su nungairoi. Ima nupisi ichalgumbane haiba. Aina jelakpa nati kamaina phamung amatada himminadoino. Hai ke haidokluraga amuk su taramladra khanna machin melaga kirup yengi. Nangi wado taba yaba wana teko sana. Napa taradi soidana salan sanarani. Hayeng nongalaga hainarasi. Prap changaga tumuro. Napaga ibani nga saidagi nangaibada tumdribani. Imauda sunya tumnaba phazana hairamlabani. Chatlo tumluro. Mairik pidagi maisau bihораклабада sana hena matha sagalaklammi. Mapa mama ani kada changkraga khongthang makol thokanda tumin mangolgi thong hanglaga thorei. Sumangi kachin amadagi phone do lauthoklaga chingkhai number da kon toksili. Wari pumba sitna na tamakli. Chingkhai sumarup ki khanmada waramli bani. Tamakliba pauduga amuke na matha sabada yaurammi. Yare se kada de adum changu. Aduga faktara chokidara. Kaino matumuro. Natre nang sumangdo de soidli aniba. Noi babangi moongduga khana jaina tawba sufasade. As ichalgum masiga kamaina amat kamta da laimina doino. Aina khali wakhal siga pura tayon nare. Akhoi maga baga se kaidori haibanoba. Ai ko ngaure singni itaw. Aina haiba amta suta khidre. Achungba asengba thamoi se kaino makhoina khangbidri se. Chirama matamna mateng pangnaba sibo taibangi chatnabi natamro. Kaino aina husu tawdoi sibo. Asukluraba punsigi tangkak amabu hekta irai laina mi oiba magi mateng tawrubagidama wakhal toktraba phirepse khudakta lawba tarabo. Mangda faw khaludaba thaudokna khangawdana thorakpasida chingkhai su matawgi moongduda ngasai ke sauninglurasu nungaitaba phaurammi. Wangang heizadaba chingkhai ni kai hairaga matawgi aduk nungaitaba wakhaldo phathagani haibasu khangjade adubu tapna. Baba imana khalidusu amarom dadi khanfam thokpani. Nupi amatana ama mathengda chatnade. Ahing hela matam sida nupa aikhoiga punna lakminarubagi hena chingnakhibani. Adubu ama boire. Hayeng nongalaga wari fasana lise. Asengma warido taraga makhoisu achumbaran haibamdi khasiktangsu khanfam thoidana. Warsu wana nonganba phaudi ngairase. Aduga kai kaino tawba yabado khanarase. Sana su mapukning phazili. Hoi mata, nang suwaramani. Ai suwabudi waramani. Laiba kinongdam haibadu da tare. Pare, tumna batoro. Ai suwa ongyengage. Good night. Asumna wari sana ramaga koldo thamna kibani. Chingkhai, maikai amada amu chepi. Chana raba matawduna tawramgadaba phibamdo khanlubada tumthaba yaramde. Tapna hogolaga phamung nakana thamliba filter dudagi ising yaraga thakke tawrammi. Adubu ising do loithokkiba tanja oibagi phazana taraktre. Glass do pairaga chaksang lomda lai. Mamit singnaba makhutna noiraga lakpani. Maning thongdu ihang hangla leirambaduda chingkhai ngakchana na changsili. Haipet mapalomda makokli thoklaga kana thokki yengi. Adubu kana amata thokkibagi mami ude. Thongdu puna pansilamaga ising thaknabo honaringe. Laptakna marol mari ising singda isay ngangbagi makhol na matarai. Mayada umliba isingdo kut yosun kraga karino khangingna thongdu hangi. Hingol adomda mamit ka koy tiithiraga faing thoklui. Kanagumbi amagi saban manbi amana laptak makhoygi wapal marak aduda makok maru ichaw chawraga isay ngangduna akoybaduda koichat chatlaga sanara leiribado thabalgi mangalda uri. Chingkhai pakhatna khongkap amani tungfat halli. Mihul phathazaraga amuksu cheptharaga yengi. Mana yengthoklubaga nupiduna mayum tamna yengsilakpaga mapa chanakre. Makhutta pairamba glass ka leimaida takhiba khangaude. Hotana magi ka tamna chensilai. Khonjelduna tumlama mama mapa anisu mikap thoraktuna machagi ka da chensilai. Kizana kanghangado praprap yepsilaga phaisup chingkhatna bohonarami. Pisak na hatu. Kaidore thoiba, kaidobu yaure.
ꯁꯅꯥꯍꯟꯕꯤꯁꯨ ꯄꯥꯈꯠꯆꯅ ꯍꯧꯖꯤꯛꯀꯤ ꯃꯈꯣꯜꯗꯨꯕꯨ ꯀꯔꯤꯅꯣ ꯊꯣꯏꯕ? ꯆꯤꯡꯈꯩ ꯂꯠꯂꯤ ꯃꯃꯤꯠ ꯃꯅꯥ ꯏꯊꯛ ꯊꯛꯀꯠꯅ ꯕꯕꯥ ꯑꯩꯈꯣꯏꯒꯤ ꯋꯥꯄꯜ ꯃꯔꯛꯇ ꯀꯅꯥꯅꯣꯝ ꯂꯩꯍꯧꯔꯦ, ꯅꯨꯄꯤꯁꯨ ꯃꯥꯜꯂꯦ, ꯑꯩꯅ ꯌꯥꯝ ꯀꯤꯔꯦ꯫ ꯋꯥꯍꯩꯗꯨꯗ ꯄꯤꯁꯛꯀ ꯁꯅꯥꯍꯟꯕꯤꯒꯁꯨ ꯇꯨꯝꯃꯨꯕꯒꯤ ꯎꯏꯔꯨꯝ ꯇꯧꯔꯝꯕ ꯃꯁꯥꯒꯗꯣ ꯈꯪꯁꯤꯡꯁꯤꯡꯈ꯭ꯔꯦ꯫ ꯁꯅꯥꯍꯟꯕꯤꯅ ꯀꯥꯡꯈꯟꯗꯨ ꯐꯠ ꯍꯥꯏꯗꯣꯛꯂꯒ ꯃꯆꯥꯒꯤ ꯃꯅꯥꯛ ꯆꯪꯁꯤꯟꯗꯨꯅ ꯊꯥꯖꯗꯅ ꯍꯪꯂꯛꯏ, ꯀꯩꯅꯣ ꯏꯕꯨꯡꯉꯣ ꯅꯪꯅ ꯍꯥꯏꯔꯤꯗꯨꯕꯣ? ꯑꯃꯝ ꯑꯉꯥꯟ ꯁꯤꯟꯅꯔꯝꯗꯥꯏꯁꯤꯗ ꯀꯗꯥꯏꯗ ꯊꯣꯛꯂꯨꯔꯤꯕꯅꯣ? ꯉꯁꯥꯏ ꯆꯠꯂꯨꯕꯒꯤ ꯋꯥꯕꯗꯨꯗ ꯅꯃꯤꯠꯇ ꯁꯦꯔꯥꯟ ꯇꯨꯔꯥꯟ ꯎꯕ ꯑꯣꯏꯔꯝꯒꯅꯤꯀꯣ꯫ ꯁꯤ ꯍꯥꯏꯔꯒ ꯃꯆꯥꯒꯤ ꯂꯥꯏꯕꯛꯇ ꯀꯥꯔꯤꯕ ꯍꯨꯃꯥꯡ ꯃꯔꯤꯛꯁꯤꯡꯗꯣ ꯃꯈꯨꯠꯅ ꯇꯩꯊꯣꯛꯄꯤꯔꯛꯏ꯫ ꯆꯤꯡꯈꯩꯗꯣ ꯍꯦꯟꯅ ꯄꯥꯈꯠꯅ ꯅꯠꯇꯦ ꯏꯃꯥ, ꯃꯅꯤꯡꯊꯣꯡꯁꯨ ꯍꯥꯡꯉ ꯂꯩꯔꯝꯃꯤ, ꯑꯩꯅ ꯆꯥꯛꯁꯪ ꯆꯪꯕꯗ ꯏꯃꯤꯠ ꯁꯤꯛꯃꯛꯅ ꯎꯔꯛꯑꯕꯅꯤ꯫ ꯄꯤꯁꯛ ꯋꯥꯈꯜ ꯇꯥꯗꯦ ꯈꯣꯡꯂꯩ ꯊꯨꯅ ꯌꯦꯡꯂꯨꯅꯕ ꯆꯠꯈ꯭ꯔꯦ꯫ ꯁꯅꯥꯍꯟꯕꯤꯁꯨ ꯇꯍꯥ ꯆꯃꯝꯅꯅ ꯈꯜꯂꯤ, ꯀꯔꯤꯅꯣꯅꯦ ꯑꯩꯕꯨ ꯉꯁꯥꯏ ꯃꯅꯤꯡꯊꯣꯡ ꯂꯣꯟꯕ ꯀꯥꯎꯔꯝꯕ ꯖꯥꯠꯂꯣ? ꯊꯣꯡꯅꯥꯎꯗꯨ ꯂꯣꯏꯅ ꯆꯦꯛꯁꯤꯟꯅ ꯌꯦꯡꯂꯒ ꯂꯣꯜꯂꯝꯂꯤꯕꯅꯤꯗ꯫ ꯈꯪꯗꯦ ꯏꯃꯥ, ꯀꯩꯅꯣ ꯍꯧꯖꯤꯛꯀꯤꯗꯣ? ꯑꯩ ꯒ꯭ꯌꯥꯟ ꯇꯥꯕ ꯉꯝꯗ꯭ꯔꯦ꯫ ꯁꯦꯀꯦꯟ ꯈꯔ ꯀꯥꯟꯅꯔꯒ ꯈꯪꯉꯥ ꯈꯪꯖꯤꯟ ꯑꯣꯏꯅ ꯍꯪꯂꯛꯏ, ꯑꯩꯈꯣꯏ ꯆꯟꯕꯤꯗꯤ ꯏꯃꯥ? ꯁꯅꯥꯍꯟꯕꯤꯁꯨ ꯏꯄꯥ ꯄꯥꯈꯠꯅ ꯀꯔꯤꯅꯣ ꯅꯆꯜꯗꯤ ꯃꯥꯏ ꯀꯥꯗ ꯂꯩꯔꯝꯒꯅꯤꯅ, ꯉꯥꯏꯈꯣ ꯏꯃꯥ ꯑꯃꯨꯛꯇ ꯇꯨꯝꯕ꯭ꯔ ꯌꯦꯡꯂꯨꯒꯦ꯫ ꯁꯅꯥꯍꯟꯕꯤ ꯍꯦꯛ ꯊꯣꯛꯈꯤꯕꯒ ꯏꯀꯥꯟ ꯀꯥꯟꯅꯗ ꯄꯤꯁꯛ ꯃꯅꯤꯡꯊꯣꯡꯗꯨ ꯂꯣꯟꯁꯤꯜꯂꯝꯃꯒ ꯁꯣꯔ ꯊꯕꯦꯠ ꯍꯣꯜꯂꯒ ꯆꯦꯟꯁꯤꯜꯂꯛꯏ꯫ ꯏꯁ, ꯀꯩꯅꯣ ꯍꯧꯖꯤꯛꯀꯤꯗꯨꯗꯤ? ꯑꯣꯟꯊꯣꯛꯄꯒꯤ ꯃꯇꯧꯅꯤ꯫ ꯁꯅꯥꯍꯟꯕꯤꯁꯨ ꯀꯥꯗꯒꯤ ꯂꯥꯎꯔꯒ ꯆꯦꯟꯊꯣꯔꯛꯏ, ꯑꯩꯈꯣꯏ ꯕꯕꯥ, ꯏꯆꯥ ꯆꯟꯕꯤꯗꯣ ꯀꯥ ꯃꯅꯨꯡꯗ ꯂꯩꯔꯝꯗ꯭ꯔꯦ, ꯇꯨꯝꯃꯝꯗꯤꯌꯦ ꯐꯃꯨꯡꯗ꯫ ꯋꯥꯍꯩꯗꯨꯗ ꯃꯄꯥ ꯃꯆꯥ ꯑꯅꯤꯗꯨ ꯃꯤꯍꯨꯜ ꯆꯦꯟꯈꯠꯈ꯭ꯔꯦ꯫ ꯍꯥ? ꯀꯩ ꯍꯥꯏꯕ ꯏꯃꯥ? ꯊꯪꯅꯕ ꯀꯥꯁꯤꯡꯗꯣ ꯊꯤꯔꯕꯅꯤ, ꯑꯃꯠꯇ ꯂꯩꯇꯤꯌꯦ꯫ ꯀꯩꯅꯣ ꯇꯧꯔꯤꯁꯤꯕꯣ ꯑꯍꯤꯡꯁꯤꯗ? ꯑꯩ ꯊꯣꯏꯕ, ꯏꯕꯥꯅꯤ ꯍꯤꯡꯒꯣꯜꯂꯣꯝꯗ ꯆꯠꯁꯤ, ꯑꯗꯨꯒ ꯀꯅꯥꯅꯣ ꯀꯔꯤꯅꯣ ꯌꯦꯡꯂꯨꯁꯤ꯫ ꯂꯥꯏ ꯑꯣꯏꯔꯦ ꯐꯥꯔꯁꯤ, ꯃꯤ ꯑꯣꯏꯔꯦ ꯍꯥꯠꯂꯁꯤ꯫ ꯏꯆꯥ ꯇꯣꯝꯕꯤ ꯅꯣꯡꯉꯥꯟꯗ꯭ꯔꯤꯉꯩꯗ ꯐꯪꯅꯕ ꯊꯤꯗꯕ ꯌꯥꯗꯕꯅꯤ꯫ ꯂꯩꯀꯥꯏꯒꯤ ꯃꯤꯁꯤꯡꯅ ꯇꯥꯈ꯭ꯔꯒ ꯐꯖꯕ ꯋꯥ ꯅꯠꯇꯦꯅꯦ꯫ ꯄꯟꯊꯔꯟ, ꯏꯄꯥꯒꯤ ꯇꯨꯡ ꯏꯜꯂꯨ꯫ ꯑꯍꯣꯏ ꯕꯕꯥ꯫ ꯆꯤꯡꯈꯩꯁꯨ ꯊꯧꯅꯥ ꯈꯔ ꯂꯩꯈꯠꯂꯛꯏ꯫ ꯁꯅꯥꯍꯟꯕꯤꯅ ꯃꯈꯣꯏ ꯕꯕꯥ ꯃꯩꯔꯥ ꯑꯃꯇꯪꯗꯤ ꯌꯥꯎꯕꯤꯈꯣ꯫ ꯁꯤ ꯍꯥꯏꯔꯒ ꯃꯈꯣꯏꯒꯤ ꯀꯥꯗꯒꯤ ꯈꯣꯡꯂꯩ ꯊꯨꯅ ꯆꯠꯂꯒ ꯂꯦꯟꯇꯔꯟ ꯂꯧꯔꯨꯔꯒ ꯃꯄꯨꯔꯣꯏꯕꯗ ꯄꯤꯔꯛꯏ, ꯃꯩꯈꯦꯠꯅ ꯃꯆꯥꯗ ꯄꯤꯔꯛꯏ꯫ ꯃꯈꯣꯏ ꯄꯨꯟꯅ ꯆꯥꯛꯁꯪꯂꯣꯝꯗ ꯂꯥꯛꯏ꯫ ꯁꯅꯥꯍꯟꯕꯤꯅ ꯆꯥꯛꯈꯨꯝꯗ ꯃꯤꯀꯨꯞ ꯅꯍꯨꯝꯁꯤꯡꯅ ꯂꯩꯍꯧꯔꯤ꯫ ꯃꯄꯨꯔꯣꯏꯕꯒ ꯃꯆꯥꯒꯅ ꯊꯣꯡꯖꯤꯟ ꯀꯥꯟꯊꯣꯛꯂꯒ ꯊꯣꯛꯈ꯭ꯔꯦ꯫ ꯉꯥꯏꯍꯥꯛꯀꯤ ꯇꯨꯡꯗ ꯆꯤꯡꯈꯩ ꯄ꯭ꯔꯕꯞ ꯆꯦꯟꯁꯤꯜꯂꯛꯇꯨꯅ ꯃꯃꯥꯗ ꯄꯥꯎ ꯇꯝꯂꯔꯦ꯫ ꯏꯃꯥ, ꯑꯩꯈꯣꯏ ꯆꯟꯕꯤꯅꯤ꯫ ꯁꯅꯥꯍꯟꯕꯤ ꯃꯃꯤꯠ ꯃꯅꯥ ꯆꯞ ꯌꯨꯡꯂꯒ ꯃꯆꯥꯒꯤ ꯇꯨꯡ ꯏꯜꯂꯒ ꯋꯥꯄꯜ ꯃꯔꯛ ꯑꯗꯣꯝꯗ ꯂꯥꯛꯂꯦ꯫ ꯑꯣꯏꯔꯝꯂꯤꯕ ꯐꯤꯕꯝꯗꯨ ꯎꯕꯗ ꯁꯅꯥꯍꯟꯕꯤꯗꯨ ꯂꯋꯥꯏ ꯂꯨꯇꯣꯟ ꯁꯥꯠꯈ꯭ꯔꯦ꯫ ꯆꯤꯡꯈꯩꯒ ꯄꯤꯁꯛꯀꯅ ꯐꯅ ꯀꯟꯅ ꯊꯦꯝꯂꯒ ꯆꯟꯕꯤꯕꯨ ꯒ꯭ꯌꯥꯟ ꯇꯥꯔꯛꯅꯕ ꯍꯣꯠꯅꯩ꯫ ꯆꯟꯕꯤ ꯃꯃꯥꯏ ꯃꯃꯤꯠ ꯃꯁꯥ ꯄꯨꯝꯕ ꯏꯅ ꯄꯨꯝꯌꯣꯝꯂꯒ ꯃꯁꯝꯗꯨꯁꯨ ꯏꯐꯥ ꯃꯈꯨꯠ ꯑꯅꯤ ꯂꯥꯏꯕꯛꯇ ꯁꯧꯔꯒ ꯅꯤꯡꯒꯥꯡ ꯐꯝꯗꯨꯅ ꯃꯈꯣꯏ ꯇꯝꯅ ꯇꯝꯊꯤꯕ ꯃꯤꯠꯌꯦꯡꯗ ꯈꯥꯅ ꯌꯦꯡꯂꯛꯂꯒ ꯆꯪꯁꯤꯜꯂꯛꯀꯅꯨ ꯍꯥꯏꯕꯒꯤ ꯃꯇꯥꯒꯨꯝ ꯀꯤꯍꯜꯂꯛꯏ꯫ ꯁꯅꯥꯍꯟꯕꯤ ꯎꯄꯥꯏ ꯂꯩꯇ ꯀꯞꯄꯛꯂꯦ꯫ ꯀꯞꯅ ꯃꯆꯥꯒꯤ ꯃꯅꯥꯛꯇ ꯅꯨꯡꯉꯥꯏꯇꯕ ꯍꯦꯟꯃꯟꯈꯤꯕꯅ ꯇꯞꯂꯤ ꯆꯪꯁꯤꯜꯂꯤ꯫ ꯃꯥꯒꯤ ꯕꯦꯝꯃ, ꯀꯩꯅꯣ ꯅꯪꯅ ꯇꯧꯔꯤꯕꯁꯤꯕꯣ? ꯏꯃꯥꯅꯦ, ꯅꯈꯣꯏ ꯕꯕꯥ ꯇꯥꯃꯣ ꯆꯧꯕꯕꯨ ꯈꯪꯗ꯭ꯔꯕꯔꯣ? ꯃꯈꯨꯠ ꯇꯤꯡꯊꯣꯛꯂꯒ ꯃꯆꯥꯒꯤ ꯃꯃꯥꯏꯗ ꯎꯞꯁꯤꯜꯂꯤꯕ ꯃꯁꯝ ꯑꯐꯥꯕꯁꯤꯡꯗꯣ ꯈꯣꯡꯒꯠꯄꯤꯒꯦ ꯇꯧꯏ꯫ ꯑꯗꯨꯕꯨ ꯈꯪꯍꯧꯗꯦ, ꯃꯅꯥꯛꯇ ꯂꯩꯔꯝꯕ ꯃꯆꯤꯟ ꯇꯨꯝꯕ ꯆꯩ ꯑꯃ ꯇꯥꯞ ꯄꯥꯏꯈꯠꯂꯒ ꯃꯃꯥꯒꯤ ꯃꯈꯨꯠꯇ ꯈꯪꯊꯤꯟ ꯊꯤꯟꯖꯤꯜꯂꯛꯏ꯫ ꯐꯥꯎꯔꯦꯡ ꯂꯦꯡꯈ꯭ꯔꯦ꯫ ꯁꯅꯥꯍꯟꯕꯤꯁꯨ ꯆꯩꯅꯥ ꯈꯣꯜꯗꯨꯅ ꯈꯥꯡꯕ ꯉꯝꯗ꯭ꯔꯗꯨꯅ ꯈꯪꯂꯥꯎ ꯂꯥꯎꯔꯛꯏ꯫ ꯄꯤꯁꯛꯀ ꯆꯤꯡꯈꯩꯒꯁꯨ ꯃꯤꯀꯨꯞꯇ ꯑꯁꯥꯎꯕ ꯑꯃꯒ ꯂꯣꯏꯅꯅ ꯐꯠ ꯆꯪꯁꯤꯜꯂꯒ ꯆꯟꯕꯤꯒꯤ ꯃꯈꯣꯡ ꯃꯈꯨꯠ ꯄꯨꯂꯞ ꯐꯥꯖꯤꯟꯈ꯭ꯔꯦ꯫ ꯌꯥꯗ꯭ꯔꯕꯁꯨ ꯅꯝꯗꯅ ꯏꯃꯨꯡꯗ ꯄꯨꯁꯤꯜꯂꯛꯅꯕ ꯍꯣꯠꯅꯔꯝꯃꯤ꯫ ꯐꯅ ꯀꯟꯅ ꯃꯨꯛꯇꯨꯅ ꯃꯁꯥꯗꯨ ꯅꯥꯟꯊꯣꯛꯅꯕ ꯍꯣꯠꯅꯩ꯫ ꯏꯕꯨꯡꯉꯣ, ꯄ꯭ꯔꯞ ꯏꯃꯨꯡ ꯌꯧꯅꯕ ꯇꯧꯁꯤ꯫ ꯅꯝꯗꯅ ꯏꯃꯨꯡ ꯐꯥꯎꯗꯤ ꯌꯧꯔꯛꯂꯦ꯫ ꯆꯥꯛꯈꯨꯝ ꯍꯦꯛ ꯌꯧꯔꯛꯄꯒ ꯃꯅꯤꯡꯊꯣꯡ ꯂꯣꯟꯁꯤꯟꯅꯕ ꯍꯣꯠꯅꯔꯤꯉꯩ ꯃꯁꯥꯗꯨ ꯂꯩꯊꯣꯛꯇꯨꯅ ꯅꯥꯟꯊꯣꯛꯈ꯭ꯔꯦ꯫ ꯆꯤꯡꯈꯩꯅ ꯆꯦꯟꯁꯤꯜꯂꯒ ꯃꯆꯜꯕꯨ ꯀꯥ ꯑꯁꯤꯟꯕ ꯊꯨꯡꯅ ꯐꯥꯅꯕ ꯀꯣꯏꯇꯥꯟ ꯇꯥꯟꯅꯩ꯫ ꯀꯣꯟꯅ ꯊꯪꯗꯗꯤ ꯆꯤꯡꯈꯩ ꯁꯥꯎꯔꯛꯇꯨꯅ ꯋꯥꯈꯜ ꯐꯥꯊꯕ ꯉꯝꯍꯧꯗ ꯃꯅꯥꯛꯇ ꯂꯩꯔꯝꯕ ꯄꯣꯠ ꯑꯃ ꯇꯥꯞ ꯄꯥꯏꯈꯠꯂꯒ ꯂꯥꯛꯇꯅ ꯂꯪꯁꯤꯜꯂꯤ꯫ ꯃꯤꯀꯨꯞꯇꯨꯃꯛꯇꯗ ꯆꯟꯕꯤ ꯒ꯭ꯌꯥꯟ ꯃꯥꯡꯅ ꯂꯩꯃꯥꯏꯗ ꯍꯥꯏꯊꯈ꯭ꯔꯦ꯫ ꯆꯤꯡꯈꯩꯁꯨ ꯄꯥꯈꯠꯅ ꯈꯣꯡꯂꯩ ꯊꯨꯅ ꯃꯆꯜꯒꯤ ꯃꯅꯥꯛ ꯆꯪꯁꯤꯜꯂꯒ ꯀꯣꯟꯈꯠꯄꯤꯗꯨꯅ ꯌꯦꯡꯉꯤ꯫ ꯑꯁꯣꯛꯄ ꯃꯐꯝꯁꯤꯡꯗꯨ ꯎꯔꯒ ꯃꯊꯃꯣꯏ ꯀꯥꯏꯅ ꯅꯨꯡꯉꯥꯏꯇꯅ ꯀꯞꯄꯛꯂꯦ꯫ ꯆꯟꯕꯤꯗꯨ ꯃꯁꯥ ꯑꯁꯨꯛꯀꯤ ꯃꯇꯤꯛ ꯆꯣꯛꯊꯔꯝꯂꯦ꯫ ꯁꯣꯛꯄꯒꯤ ꯗꯥꯛꯐꯝꯅꯁꯨ ꯃꯐꯝ ꯈꯨꯗꯤꯡ ꯈꯥꯝꯗꯦꯛꯂꯝꯃꯤ꯫ ꯃꯆꯤꯟꯕꯥꯟꯗꯨꯁꯨ ꯇꯠꯄꯒꯤ ꯏ ꯃꯔꯤꯛ ꯈꯔ ꯊꯣꯛꯂꯝꯃꯤ꯫
चिंखै इक चिंगलगा कपलगा ममा मपा अनिबो तानबा हौना कौरई बाबा ताब्रो बाबा इमा अखोई चनबीसे कैनोम तौख्रे पिसक्का सनाहनबीगसु चेंसिलई मचाना ज्ञान मांगना लेरमलिबदो उबदा सनाहनबीदि थिंगबा ngamda मपी सिंथरकले लेमाइद ngeek फमथदुना मचाबो कौरगा मथादा चेना कोनसिले इमागी बेमा कहिनो तंगना ngasi तौरी मैहामसिबो नमित से मुंगता पांगुसे चनबी पिसक्सु तौफम खंगदा मकोक पाइदुना खांगले चिंखै मचलबु ग्या लाकनबा लवाइदे इसिंग थादुना लाकनरी मचिंदसु हाइरई बाबा चनबीगी सलाई तिन ओंगनबा सोइदन ओइगनी खुलसिगी लाइरम तिलम खंगबो अचामाइबम लेबदो मा कौरगे गिंगनसिबा पिसक्सु मचागी वाफमदुदा चुमलनी खन्ना थिनथदना हाइरमी अदुना फरनी थोइबा अई एकदा चलगा कौरुरगे नमाना चा नचलगेसी चेक्सिन लेमिनरमुको होय बाबा खरा थुना लाकनबा तौबियो पिसक थोख्रे चिंखैना थेमसिनबिदुना ममासु कप्पले फल्ली खंजल दी निकली सनाहनबीना हाइरई इपुंगो नचल से मुक्ता ग्या लाकनबा तारकनबो होनो ममा इना कौबसु ताखिद्रे इमा बाबा लाकपा ngakta ngairase अखोई चनबी गेम तौरुई मरक्सिदा अखोइनी हेंजिन होनरुरदि अमुक हेना फत्तनुंगदा थोकपसु याई ममा ओइजरबसु असिगुंबा फिबमसिददि करमना वाखल लेतागनी चिंगनबना योमलबा मसादो फाथबो अइना मचागी खुत्ता चेना पाइसिलए चिंखैसु ममागी निंगमदबा मतौदा हीना चेना पाइसिलगा मपुकनिंग फाथनबो होनजै पिसक्का माइबा तोमालगसु मखोइगी मयुम तमना लाकले थोंगाल हेक यौरकपगा तोमाल खोंथांग सब लेपख्रे मिकुप खरा सकपम खजिक हंजिन्ना अकोइबदो अमुक्तंग कोयेंग येंगमी पिसक्ति खंजदबना इंगंगकना हाइजरई ओजा इमुंगलोमदा वहाइदु मखा ताबा नंगदे तोमाल मरिंग बांदा यालंबा इनफिदो फटकल्लगा माइकै अमरोमदा मपि खाना येंगलगा पिसक्ता मांग थारो हाइबगी इंगित पिरई तौरिबा मतौदो पिसक ज्ञान ताबा ngamlamde अदुबु पंथदना चंगमिनरई तोमालना हाना हंगलई कदाई कदाई इशुबो खंजलदुदा चिंखै होइसु वाखल खरा चाउथोकजै लाइरमलिबा फिबमदो खजिक सेमजिल्ली तराम कौसिलगा फिदा थारई पुरा सोमदा लेंसिनबिरो तोमालसु फिदादुदा तपना फमथरगा ज्ञान ताबोय तादबोय तौरिबा चनबीबो हानबगी ओइना लाइसोन खरा सोलगा येंगलमी सनाहनबीदो खंजल लिकली तादा फनबा येंबियोको इचासे करिसु तौरंबा नत्ते अदुगा हिंगसिदा ओइरमलिबा फिबमसि उबदा नचलदि येंबा ngamdre पिसक्सु सनाहनबीगी मतौदा नुंगाइद्रे थेमसन वहाई ओइना हाइरई ममा नंगबो मुक्ता ngaikhoda ओजा माइबन लेंबिरकलिबसे इचा तोमी फनबगीदमक्तनिने पाखतकनु इचलसिदी अई लेरिंगे खुलसिदा अवा अना नंगहनबा ngamgadaba कनामतसु लेते लेसु लेहल्लोय खुलगी मीसु नत्तबा माना पंगतौ तौबा याब्रादो इसूसे फक्सांग अमदा हाना मुक्तु हिफल्लो हाइबगी मतुंग इना चनबीबु कौना फक अमदा निंगथीनी फल्लगा खुदक्ता फंगदबा पोलम खरसु पुहल्लकले सेम साबा पुंगलोय लोयरगा लाइसोन तिनसोन हौबा सोनबा हौद्रिंगी पाम ओइना तोमालना हाइरई सेसे नोय पुलप तारो अइनने लाइसोन सोलिंगी मनुंगदा कनामता वा ngangankpa yadeko खुबाक सांगजौ तरा लोनरगा नपुकनिंगदा खुलसिबु कोलिबा इबोदौ इबेंदौ अमदि युमसिबु ngakpi senbiriba लेमरे लाइनिंग थौ अनिबु मिच्चेना उइसिलगा थमोय सेंगना लूना निंगजरगा लेयो अचंबा महु नते मया खरा कंदौरी इचा सिदा नत्तना युमफम सिदा लेरिबा मिपुम खुदिंगमा मखा ताना चैबी चैथेंग नंगहल्लकपा याना लेरी अदुना थोकहन्निंगदबा थौदोक पुंबा ngak थोकपियु हाइना पुकनिंग चंगना थवाई याउना खुरुमजौ वाई से हाइखिबगा लोइनना तोमाल सोर मपी म होंदोकलगा नागेट अकोइबदो खुबाक प्रोक लाउना अमुरक अनिरक तंग खुरमलगा ममित तपना उइसिनख्रे इकान कानदा मंगलान अमदा चिंगसिनबगुम ममी सामी सकुद्रबी नुपी अमना अमंबा काचिनोय तौबो मफम अमदा फमलगा मुसीबा कैंडल की मैंगाल मरक्ता खुदोंग चाबा लौदुना मखुत्ता लाइडी कोक्साउबी अमसु पाइरगा
ꯐꯠꯇ꯭ꯔꯕ ꯇꯤꯡꯃꯨ ꯂꯥꯏꯃꯨ ꯀꯌꯥ ꯀꯧꯗꯨꯅ ꯁꯥꯟꯅꯔꯤꯕꯗꯣ ꯃꯥꯅꯁꯨ ꯏꯁꯤꯡꯁꯤꯡꯗ ꯈꯔ ꯈꯔ ꯎꯔꯛꯂꯦ꯫